ꯀꯣꯂꯦꯖꯁꯤꯡꯗ ꯑꯣꯖꯥ ꯋꯥꯠꯄꯒꯤ ꯈꯨꯗꯣꯡꯆꯥꯗꯕ ꯑꯁꯤ ꯃꯇꯝ ꯀꯌꯥꯗꯒꯤ ꯊꯦꯡꯅꯗꯨꯅ ꯂꯥꯛꯂꯕꯅꯤ꯫ ꯊꯕꯛ ꯑꯃ ꯇꯧꯕꯗ ꯀꯨꯝ ꯄꯨꯕꯒꯤ ꯍꯩꯅꯕꯤ ꯊꯥꯗꯣꯛꯁꯤ ꯍꯥꯏꯅ ꯑꯦꯖꯨꯀꯦꯁꯟ ꯁꯦꯛꯇꯔꯒꯤ ꯃꯔꯤ ꯂꯩꯅꯕ ꯑꯣꯊꯣꯔꯤꯇꯤꯁꯤꯡꯗ ꯑꯄꯤꯜ ꯇꯧꯔꯛꯂꯤ꯫ ꯋꯥꯐꯝ ꯑꯁꯤ ꯀꯩꯁꯥꯝꯄꯥꯠꯇ ꯂꯩꯕ ꯗꯦꯁꯥꯝꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝꯗ ꯃꯍꯩꯔꯣꯏ ꯂꯨꯞ ꯑꯁꯤꯒꯤ ꯄ꯭ꯔꯁꯤꯗꯦꯟꯠ ꯃꯌꯦꯡꯕꯝ ꯁꯣꯃꯣꯔꯖꯤꯠꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯂꯩꯉꯥꯛꯀꯤ ꯃꯈꯥꯗ ꯂꯩꯔꯤꯕ ꯀꯣꯂꯦꯖꯁꯤꯡꯗ ꯑꯣꯖꯥꯒꯤ ꯑꯋꯥꯠꯄ ꯂꯩꯔꯤꯕ ꯑꯁꯤ ꯑꯊꯨꯕꯗ ꯃꯦꯟꯈꯠꯅꯕ ꯊꯕꯛ ꯄꯥꯏꯈꯠꯀꯗꯕꯅꯤ꯫ ꯍꯤꯔꯝ ꯑꯁꯤꯗ ꯗꯦꯁꯥꯝꯅꯁꯨ ꯃꯔꯤ ꯂꯩꯅꯕ ꯑꯣꯊꯣꯔꯤꯇꯤꯗ ꯇꯛꯁꯤꯟꯕꯗ ꯅꯠꯇꯅ ꯈꯣꯡꯖꯪ ꯀꯌꯥ ꯆꯪꯁꯤꯜꯂꯛꯄꯅꯤ꯫ ꯃꯁꯤꯒꯤ ꯃꯍꯩ ꯑꯣꯏꯅ ꯃꯅꯤꯄꯨꯔ ꯌꯨꯅꯤꯚꯔꯁꯤꯇꯤ ꯑꯃꯗꯤ DM ꯌꯨꯅꯤꯚꯔꯁꯤꯇꯤꯒꯤ ꯃꯈꯥꯗ ꯂꯩꯕ ꯀꯣꯂꯦꯖꯁꯤꯡꯒꯤ ꯑꯋꯥꯠꯄ ꯑꯣꯖꯥ 432 ꯂꯧꯅꯕꯒꯤ ꯆꯦꯔꯣꯜ ꯑꯃ ꯍꯥꯌꯔ ꯑꯦꯖꯨꯀꯦꯁꯟꯒꯤ ꯀꯃꯤꯁꯅꯔꯅ MPSCꯒꯤ ꯑꯣꯐꯤꯁꯤꯌꯦꯜꯁꯤꯡꯗ ꯆꯦꯔꯣꯜ ꯊꯥꯗꯨꯅ ꯈꯪꯍꯟꯕꯁꯨ ꯂꯩꯈ꯭ꯔꯕꯅꯤ꯫ ꯃꯔꯝ ꯑꯗꯨꯅ ꯑꯣꯖꯥ 432 ꯂꯧꯕꯒꯤ ꯊꯕꯛ MPSCꯅ ꯑꯊꯨꯕꯗ ꯄꯥꯏꯈꯠꯄꯤꯌꯨ꯫ ꯃꯗꯨꯒꯤ ꯃꯊꯛꯇ ꯄꯔꯝ ꯆꯨꯝꯅ ꯑꯃꯗꯤ ꯁꯦꯟꯖꯥ ꯊꯨꯝꯖꯥ ꯌꯥꯎꯗꯅ ꯑꯣꯖꯥ ꯈꯟꯕꯤꯌꯨ꯫ ꯀꯔꯤꯒꯨꯝꯕ ꯑꯣꯖꯥꯒꯤ ꯑꯋꯥꯠꯄ ꯑꯁꯤ ꯑꯗꯨꯃꯛ ꯂꯩꯕ ꯇꯥꯔꯕꯗꯤ ꯂꯥꯛꯀꯗꯧꯔꯤꯕ ꯆꯍꯤꯒꯤ ꯁꯦꯁꯟ ꯍꯧꯔꯛꯄꯗ ꯃꯍꯩꯔꯣꯏꯁꯤꯡꯗ ꯑꯣꯖꯥ ꯋꯥꯠꯄꯒꯤ ꯈꯨꯗꯣꯡꯆꯥꯗꯕꯅ ꯍꯦꯟꯅ ꯊꯦꯡꯅꯔꯒꯅꯤ ꯍꯥꯏꯕ ꯋꯥꯐꯝ ꯊꯝꯈꯤ꯫ ꯀꯣꯂꯦꯖ, ꯑꯐꯕ ꯀꯣꯂꯦꯖ ꯑꯃ ꯁꯦꯝꯒꯠꯄ ꯍꯥꯏꯕꯁꯤꯗ ꯃꯌꯥꯝ ꯑꯃ ꯆꯪꯉꯤ, ꯏꯟꯐ꯭ꯔꯥꯁ꯭ꯇ꯭ꯔꯛꯆꯔ ꯆꯪꯉꯤ, ꯅꯪ ꯇꯤꯆꯤꯡ ꯁ꯭ꯇꯥꯐ ꯆꯪꯉꯤ, ꯑꯗꯣ ꯍꯣꯜ ꯌꯥꯝꯅ ꯑꯐꯕ ꯑꯦꯠꯃꯣꯁꯐꯤꯌꯔ ꯑꯃ ꯀ꯭ꯔꯤꯌꯦꯠ ꯇꯧꯕ ꯆꯪꯉꯤ꯫ ꯑꯗꯨꯕꯨ ꯁꯤꯒꯤ ꯃꯌꯥꯝꯁꯤꯕꯨ ꯃꯄꯨꯡ ꯍꯦꯟꯅ ꯐꯥꯍꯟꯒꯗꯧꯔꯤꯕꯗꯤ ꯑꯣꯖꯥ ꯍꯥꯏꯕꯁꯤꯅꯤ꯫ ꯑꯣꯖꯥ ꯍꯥꯏꯕꯁꯤ ꯂꯩꯇ꯭ꯔꯀꯥꯟꯗ ꯑꯩꯈꯣꯏ ꯀꯣꯂꯦꯖ ꯑꯦꯖꯨꯀꯦꯁꯟ ꯈꯛꯇ ꯅꯠꯇꯅ ꯑꯦꯖꯨꯀꯦꯁꯟ ꯍꯥꯏꯕꯁꯤ ꯄꯨꯔꯒ ꯆꯠꯄ ꯌꯥꯔꯣꯏꯗꯕ ꯄꯣꯠꯅꯤ꯫ ꯑꯩꯈꯣꯏ ꯊꯦꯡꯉꯕꯁꯨ ꯊꯦꯡꯅ ꯑꯣꯖꯥ ꯂꯧꯅꯅꯕꯒꯤ ꯊꯕꯛ ꯄꯥꯏꯈꯠꯄꯤꯔꯛꯄꯁꯤ ꯌꯥꯝꯅ ꯊꯥꯒꯠꯆꯩ꯫ ꯑꯗꯨꯕꯨ ꯃꯅꯤꯄꯨꯔꯗ ꯊꯕꯛ ꯇꯧꯕꯒꯤ ꯂꯧꯕꯒꯤ ꯔꯤꯀ꯭ꯔꯨꯠꯃꯦꯟꯁꯤ ꯑꯩꯈꯣꯏꯒꯤ ꯀꯨꯝ ꯂꯥꯏꯅꯥ ꯅꯥꯕꯒꯤ ꯇꯥꯏꯞꯇ ꯀꯨꯏꯅ ꯀꯨꯏꯅ ꯅꯝꯁꯤꯜꯂꯒ ꯊꯝꯕꯒꯤ ꯊꯧꯑꯣꯡꯗꯨꯗꯤ ꯁꯤꯒꯤ ꯑꯣꯖꯥꯒꯤ ꯔꯤꯀ꯭ꯔꯨꯠꯃꯦꯟ ꯇꯧꯕꯁꯤꯗꯗꯤ ꯑꯩꯈꯣꯏ ꯁꯨꯡꯌꯥ ꯌꯥꯕ ꯉꯝꯃꯣꯏ꯫